ꯑꯋꯥꯊꯕꯤꯒ ꯁꯤꯡꯖꯨꯁꯨꯒꯤ ꯑꯇꯣꯞꯄ ꯃꯌꯥꯝꯗꯤ ꯂꯩꯇꯦ ꯂꯩꯔꯒ ꯆꯥꯕꯕꯨꯗꯤ ꯁꯨꯔꯒ ꯆꯥꯕꯅ ꯍꯦꯟꯅ ꯃꯊꯦꯜ ꯃꯥꯒꯤ ꯃꯌꯥꯟꯗꯣ ꯌꯥꯝꯗ꯭ꯔꯁꯨ ꯍꯥꯎꯕ ꯍꯦꯜꯂꯦꯕ ꯍꯥꯏꯕꯗꯤ ꯃꯅꯤꯄꯨꯔꯗꯅ ꯑꯃꯨꯛ ꯃꯌꯥꯟ ꯃꯌꯥꯝ ꯁꯨꯔꯒ ꯌꯣꯟꯕꯗꯣ ꯂꯩꯔꯁꯨ ꯄꯥꯝꯃꯨꯗꯦꯕꯀꯣ 50 ꯄꯤꯔꯁꯨ 100 ꯄꯤꯔꯁꯨ ꯃꯌꯥꯟꯗꯣ ꯂꯣꯏꯅ ꯁꯨꯕꯅꯤꯅ ꯑꯗꯣ ꯁꯤꯗꯗꯤ ꯃꯌꯥꯟꯁꯨ ꯁꯨꯗꯦ ꯑꯗꯨꯒ ꯉꯥꯔꯤ ꯃꯣꯔꯣꯛꯇꯨꯁꯨ ꯅꯝꯗꯕꯅꯤꯅ ꯂꯩꯔꯒ ꯆꯥꯕꯗꯣ ꯄꯥꯝꯃꯨꯔꯦ ꯑꯗꯨꯅ ꯌꯨꯝꯗ ꯑꯣꯏꯅ ꯁꯨꯔꯒ ꯆꯥꯔꯦ ꯑꯋꯥꯊꯕꯤꯁꯦ ꯁꯤꯗꯗꯤ ꯑꯋꯥꯊꯕꯤ ꯑꯁꯪꯕꯁꯦ ꯌꯥꯝ ꯍꯣꯡꯉꯦ ꯃꯍꯥꯎꯕꯨꯗꯤ ꯈꯔ ꯈꯦꯠꯅꯩ ꯑꯋꯥꯊꯕꯤꯁꯦ ꯌꯥꯝ ꯍꯥꯞꯄꯔꯣꯏꯒꯦ ꯀꯣꯕꯤ ꯑꯃꯨꯛ ꯁꯣꯏꯔꯒꯦ ꯀꯣꯕꯤꯁꯨ ꯌꯥꯝ ꯍꯥꯞꯇꯕꯤꯗꯀꯣ ꯅꯨꯡꯗꯥꯡꯅꯤꯅ ꯅꯨꯡꯊꯤꯟꯒꯨꯝꯕ ꯑꯣꯏꯇꯥꯔꯗꯤ ꯁꯤꯡꯖꯨꯗꯣ ꯈꯔ ꯌꯥꯝꯅ ꯁꯨꯔ ꯆꯥꯕ ꯌꯥꯕ ꯍꯧꯖꯤꯛꯁꯦ ꯅꯨꯡꯗꯥꯡꯒꯤ ꯆꯥꯛ ꯆꯥꯕꯗ ꯆꯥꯗꯣꯔꯕꯅꯤꯅ ꯊꯕꯤꯁꯤꯗꯤ ꯍꯥꯞꯄꯣꯏꯀꯣ ꯁꯦꯂꯠꯀꯤꯅꯦ ꯑꯩꯅ ꯄꯨꯈꯝꯗ ꯑꯗꯨꯝ ꯍꯥꯞꯆꯜꯂꯕ ꯆꯥꯝꯃꯒ ꯍꯧꯖꯤꯛ ꯀꯣꯕꯤ ꯈꯔ ꯑꯃꯨꯛ ꯁꯣꯏꯒꯦ ꯁꯤꯡꯖꯨ ꯍꯥꯏꯔꯒ ꯃꯌꯥꯝ ꯊꯣꯏꯗꯤꯡ ꯕꯦꯁꯣꯟꯒ ꯍꯥꯞꯇꯅ ꯀꯩꯅꯣ ꯇꯧꯕꯗꯣ ꯑꯗꯨꯗꯤ ꯇꯧꯔꯔꯣꯏ ꯎꯃꯣꯔꯣꯛꯀ ꯉꯥꯔꯤꯒ ꯁꯨꯃꯥꯏꯅ ꯅꯣꯏꯁꯜꯂꯒ ꯆꯥꯕꯗꯣ ꯑꯆꯝꯕ ꯁꯤꯡꯖꯨ ꯑꯣꯏꯅ ꯆꯥꯛ ꯆꯥꯕꯗ ꯁꯤꯡꯖꯨ ꯅꯠꯇ꯭ꯔꯒ ꯃꯣꯔꯣꯛ ꯑꯃꯦꯠꯄ ꯌꯥꯎꯗ꯭ꯔꯗꯤ ꯆꯥꯛꯁꯦ ꯄꯥꯛ ꯆꯪꯗꯦꯕꯀꯣ टोमेटो अमुक सोयरसेको 이거 없어 상관없어. 야야 눈쳐봐. 어디 넣었어? ꯁꯦꯂꯦꯠꯀꯤꯅꯦ ꯑꯩꯈꯣꯏꯁꯦ ꯃꯤ ꯌꯥꯝꯗꯦꯕꯀꯣ ꯑꯗꯨꯒꯤꯅꯦ ꯈꯔꯗꯪ ꯀꯩꯅꯣ ꯇꯧꯔꯤꯁꯦ ꯀꯩꯒꯤꯅꯣ ꯍꯥꯏꯗꯤ ꯍꯣꯔꯦꯟ ꯂꯦꯝꯃꯒꯗꯤ ꯅꯨꯡꯉꯥꯏꯇꯦꯗꯅꯀꯣ ꯁꯤꯗ ꯁꯤ ꯁꯥꯁꯨ ꯁꯥꯕꯅꯤꯅ ꯊꯝꯕ ꯌꯥꯗꯦꯕ ꯑꯍꯤꯡ ꯑꯃ ꯂꯦꯜꯂꯒ ꯊꯝꯕ ꯌꯥꯗꯦꯕꯀꯣ ꯑꯗꯨꯅ ꯌꯥꯝꯅ ꯀꯩꯅꯣ ꯇꯧꯗ꯭ꯔꯦ ꯑꯩꯈꯣꯏꯅ ꯆꯥꯕ ꯉꯝꯕꯒꯤ ꯂꯤꯃꯤꯠꯇꯨꯗꯪꯅꯦ ꯁꯤꯁꯦ ꯁꯣꯏꯖꯔꯔꯣꯏ ꯍꯥꯏꯕꯗꯤ ꯀꯩꯅꯣꯗꯣ ꯕꯗꯥꯝꯗꯣ ꯑꯗꯨ ꯁꯨꯒꯥꯏꯔꯒ ꯍꯥꯞꯄ ꯆꯥꯗꯕ ꯌꯥꯎꯋꯦꯕꯀꯣ ꯑꯗꯨꯒꯤ ꯁꯤꯁꯤꯅ ꯍꯣꯔꯦꯟ ꯁꯣꯏꯕꯤꯔꯅꯤ 시 ꯇꯪꯈꯥꯏꯁꯤꯃꯅ ꯍꯣꯔꯦꯟ ꯆꯥꯅꯕ ꯂꯦꯃꯟ ꯁꯣꯏꯗꯣꯏꯕ ꯃꯀꯨ ꯁꯤ ꯍꯣꯔꯦꯟ ꯁꯣꯏꯔꯒꯦ ꯍꯧꯖꯤꯛ ꯁꯣꯏꯔꯗꯤ ꯃꯍꯤ ꯂꯣꯏ ꯂꯥꯡꯊꯣꯛꯑꯅꯤꯀꯣ ꯑꯗꯣ ꯃꯌꯥꯝ ꯑꯩꯒꯤ ꯚꯤꯗꯤꯑꯣꯁꯦ ꯀꯨꯏꯅ ꯊꯥꯒꯠꯇ꯭ꯔ ꯃꯇꯨꯡꯗ ꯑꯗꯨꯝ ꯊꯥꯒꯠꯂꯛꯄꯒꯤꯀꯣ ꯃꯌꯥꯝꯅ ꯁꯞꯄꯣꯔꯠ ꯇꯧꯕꯤꯌꯣ ꯑꯗꯨꯒ ꯂꯥꯏꯛꯁꯨ ꯇꯧꯕꯤꯔꯝꯃꯣ ꯁꯕꯁꯀ꯭ꯔꯥꯏꯕꯁꯨ ꯇꯧꯕꯤꯔꯝꯃꯣ ꯑꯩ ꯃꯊꯪꯗ ꯚꯤꯗꯤꯑꯣ ꯅꯨꯡꯉꯥꯏꯕꯁꯨ ꯊꯥꯒꯠꯆꯔꯛꯀꯦ ꯚꯤꯗꯤꯑꯣꯁꯦ ꯍꯥꯏꯕꯗꯤ ꯍꯧꯖꯤꯛ ꯅꯧꯔꯤꯕꯅꯤꯅ ꯀꯥ ꯍꯦꯟꯅ ꯊꯥꯒꯠꯄꯁꯨ ꯀꯩꯅꯣ ꯍꯥꯏꯕꯗꯤ ꯀꯔꯤ ꯀꯟꯇꯦꯟꯁꯦ ꯅꯨꯡꯉꯥꯏꯕꯁꯦ ꯀꯔꯤꯅꯣ ꯍꯥꯏꯕꯁꯦ ꯄꯥꯛꯅ ꯀꯩꯅꯣ ꯇꯧꯗꯦ ꯑꯗꯨꯅ ꯃꯌꯥꯝꯅ ꯑꯗꯨꯝ ꯂꯥꯏꯛ ꯇꯧꯕꯤꯔꯝꯃꯣ ꯁꯕꯁꯀ꯭ꯔꯥꯏꯕ ꯇꯧꯕꯤꯕ ꯀꯥꯎꯕꯤꯒꯅꯨꯀꯣ ꯑꯗꯨꯗꯤ ꯃꯈꯥ ꯇꯥꯕ ꯑꯃꯨꯛ ꯌꯦꯡꯃꯤꯟꯅꯔꯁꯤꯀꯣ ꯍꯥꯏꯔꯣꯗꯅ ꯁꯤ ꯑꯩꯒꯤꯅꯦ 이짜누빠기 ꯆꯥꯛ ꯁꯔꯨꯛꯅꯦ ꯁꯨꯃꯥꯏꯅꯕꯨꯗꯤ ꯃꯥꯁꯦ ꯆꯥꯗꯦꯕꯀꯣ ꯇꯦꯡꯀꯣꯠꯇ ꯇꯣꯠꯂꯒ ꯏꯟꯕꯅꯦ ꯍꯤꯟꯖꯥꯡꯁꯦ ꯄꯥꯛ ꯆꯥꯕ ꯍꯩꯇꯦ ꯑꯗꯨ ꯑꯩꯈꯣꯏꯅ ꯁꯨꯝ ꯐꯣꯇꯣ ꯅꯝꯕ ꯑꯗꯒꯤꯗꯤ ꯌꯨꯇ꯭ꯌꯨꯕꯇ ꯃꯨꯛꯕꯥꯡꯒꯨꯝꯕ ꯎꯏꯗꯅꯀꯣ ꯑꯗꯨꯗꯤ ꯃꯥꯁꯦ ꯃꯨꯛꯕꯥꯡ ꯇꯧꯒꯦ ꯍꯥꯏꯌꯦ ꯑꯗꯣ ꯃꯃꯤꯡꯒꯤꯗꯪ ꯁꯨꯃꯥꯏꯅ ꯇꯧꯔꯒ ꯂꯩꯔꯦ ꯃꯥꯒꯤꯁꯤꯗ ꯂꯩꯔꯦ 치킨 ꯁꯦ ꯅꯪꯒꯤ 스푼 ꯄꯥꯏꯔꯣ ꯁꯦ 스푼 ꯄꯥꯏꯔꯣ ꯑꯣꯛꯇ꯭ꯔꯒ ꯑꯃꯨꯛ ꯇꯣꯠꯇꯣꯏꯅꯤꯀꯣ ꯀꯣꯠꯂꯣ 하우브라
짜로 시주 cucumber 짜로. ꯌꯥꯝ ꯇꯣꯏꯅꯗꯤ ꯁꯨꯔꯣꯏꯀꯣ ꯀꯕꯛ ꯀꯕꯛ ꯁꯨꯝ ꯁꯨꯕꯅꯦ ꯑꯗꯣ ꯑꯩꯗꯤ ꯕꯗꯥꯝꯁꯦ ꯄꯥꯝꯗꯦ ꯁꯂꯦꯠꯇ ꯁꯨꯃꯥꯏꯅ ꯍꯥꯞꯄꯁꯤꯕꯨꯗꯤ ꯑꯩꯒꯤ ꯍꯁꯕꯦꯟꯁꯦ ꯌꯥꯝ ꯄꯥꯝꯃꯦꯕꯀꯣ ꯑꯗꯨ ꯑꯩ ꯆꯥꯕꯨꯗꯤ ꯈꯔ ꯈꯔ ꯆꯥꯏ ꯑꯗꯨꯒ ꯕꯗꯥꯝ ꯑꯣꯏꯅ ꯄꯨꯔꯥꯅ ꯆꯥꯕꯗꯤ ꯑꯩꯗꯤ ꯉꯝꯗꯦ ꯌꯥꯔꯅꯤꯀꯣ ꯈꯔ ꯁꯨꯒꯔꯣ ꯊꯨꯝꯁꯨ ꯍꯥꯞꯆꯈ꯭ꯔꯦ ꯁꯤꯁꯦ ꯃꯣꯔꯣꯛ ꯑꯇꯦꯛꯄꯁꯦ ꯍꯥꯞꯄꯗꯤ ꯍꯥꯎꯒꯗꯕꯅꯦ ꯑꯗꯨ ꯃꯣꯔꯣꯛ ꯑꯇꯦꯛꯄꯁꯦ ꯍꯥꯞꯄꯔꯣꯏꯒꯦ ꯃꯣꯔꯣꯛ ꯆꯥꯕ ꯉꯝꯗꯦꯕꯀꯣ ꯑꯩ ꯅꯨꯄꯥꯁꯦ ꯑꯗꯨꯅ ꯑꯗꯨꯒꯤꯅꯦ ꯊꯨꯝꯗꯤ ꯍꯥꯞꯈ꯭ꯔꯦ ꯁꯤ ꯉꯁꯥꯏꯒꯤ ꯇꯣꯃꯦꯇꯣꯅꯦ ꯀ꯭ꯌꯨꯀꯨꯝꯕꯔꯅꯦ ꯑꯣꯅꯤꯌꯟꯅꯦ ꯁꯣꯏꯈꯤꯕꯗꯣ ꯑꯗꯨ ꯁꯨꯃꯥꯏꯅ ꯑꯗꯨꯒ ꯁꯤꯁꯤꯅ ꯂꯦꯃꯟ ꯀꯣ ꯁꯦꯂꯦꯠ ꯂꯣꯏꯔꯦ ꯁꯤꯗ ꯁꯤꯁꯤꯅ ꯉꯁꯥꯏꯒꯤ ꯀꯩꯅꯣꯗꯣ ꯂꯩꯔꯦꯀꯣ ꯑꯋꯥꯊꯕꯤꯒ ꯀꯣꯕꯤꯒ ꯁꯨꯕꯗꯣ ꯁꯤ ꯇꯤꯜꯍꯧ ꯈꯔ ꯁꯣꯏꯔꯅꯤ ꯑꯗꯨꯒ ꯁꯤ ꯇꯤꯜꯍꯧꯁꯤꯗꯤ ꯍꯣꯔꯦꯟ ꯀꯣꯟꯅ ꯆꯥꯅꯕꯅꯦ ꯑꯗꯨꯒ ꯁꯤ ꯊꯕꯤꯁꯤꯅ ꯇꯣꯉꯥꯟꯕ ꯁꯤ ꯉꯥꯔꯤꯒ ꯎꯃꯣꯔꯣꯛꯀ ꯂꯩꯔꯦ ꯎꯃꯣꯔꯣꯛ ꯑꯀꯪꯕꯒ ꯊꯨꯝ ꯍꯥꯞꯄꯦ ꯁꯤꯁꯦ ꯅꯩꯈꯥꯏꯖꯔꯒꯦ ꯃꯣꯔꯣꯛ ꯌꯥꯝ ꯄꯥꯝꯃꯦ ꯑꯩꯗꯤ ꯃꯣꯔꯣꯛ ꯁꯥꯔꯤꯈꯩ ꯆꯥꯛꯁꯦ ꯆꯪꯉꯦꯕꯀꯣ ꯑꯗꯨꯒ ꯑꯩꯒꯤ ꯍꯁꯕꯦꯟꯅ ꯑꯃꯨꯛ ꯃꯣꯔꯣꯛ ꯆꯥꯗꯦ ꯏꯆꯥꯁꯨ ꯃꯣꯔꯣꯛ ꯆꯥꯗꯦ ꯑꯩ ꯏꯇꯣꯝꯗꯅꯦ ꯃꯣꯔꯣꯛ ꯌꯥꯝ ꯄꯥꯝꯃꯤꯁꯦ ꯒꯤꯖꯔꯠ ꯑꯃ ꯊꯝꯃꯦꯀꯣ ꯁꯤꯗ ꯑꯗꯨꯒ ꯁꯤꯗꯅ ꯒꯤꯖꯔꯠ ꯑꯃꯒ ꯂꯤꯚꯔꯗꯣ ꯈꯔ ꯃꯦꯠꯂꯁꯦ ꯂꯤꯚꯔ ꯇꯪꯈꯥꯏ ꯃꯀꯟꯁꯦ ꯈꯔ ꯈꯔ ꯄꯤꯛꯅ ꯄꯤꯛꯅ ꯁꯣꯏꯔꯒ ꯈꯤꯇꯪ ꯑꯃ ꯃꯦꯠꯀꯦ ꯎꯃꯣꯔꯣꯛ ꯑꯇꯦꯛꯄꯗꯨꯒ ꯃꯦꯠꯂꯗꯤ ꯍꯦꯟꯅ ꯍꯥꯎꯒꯗꯕꯅꯦ ꯃꯀꯟꯗꯤ ꯈꯔ ꯁꯣꯏꯕ ꯂꯣꯏꯈ꯭ꯔꯦ ꯀꯂꯦꯖꯥ ꯑꯃꯨꯛ ꯁꯣꯏꯒꯦ ꯁꯣꯏꯗꯁꯨ ꯌꯥꯏ ꯑꯗꯨꯗꯤ ꯃꯦꯠꯂꯣ ꯀꯂꯦꯖꯥꯗꯤ ꯃꯦꯠꯈꯥꯏꯔꯁꯨ ꯌꯥꯏꯀꯣ ꯑꯗꯨ ꯑꯣꯏꯔꯁꯨ ꯈꯔ ꯁꯣꯏꯗꯠꯀꯦ ꯍꯣꯔꯦꯟ ꯀꯜꯂꯝꯃꯗꯤ ꯌꯥꯝꯕꯨꯗꯤ ꯌꯥꯝꯗꯦꯀꯣ ꯍꯥꯏꯕꯗꯤ ꯌꯥꯝꯕꯨꯗꯤ ꯌꯥꯝꯃꯦꯕ ꯑꯗꯨꯗ ꯍꯣꯏ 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 ꯃꯤ ꯑꯅꯤ ꯈꯛꯇꯪ ꯆꯥꯕꯒꯤꯅꯦ ꯑꯗꯨꯒ ꯀꯩꯅꯣ ꯇꯧꯋꯦ ꯑꯩꯈꯣꯏꯅ ꯇꯣꯉꯥꯟꯅ ꯑꯣꯏꯅ ꯆꯥꯅꯤꯡꯕꯀꯣ ꯑꯗꯨꯒꯤ ꯃꯦꯠꯄꯗ ꯌꯥꯝ ꯆꯥꯅꯤꯡꯗꯕꯒꯤ ꯀꯂꯦꯖꯥꯁꯦ ꯎꯃꯣꯔꯣꯛꯄꯨꯗꯤ ꯑꯀꯪꯕ 3ꯅꯦ ꯀꯨꯏꯔꯦꯀꯣ ꯁꯨꯃꯥꯏꯅ ꯆꯥꯗꯕ ꯃꯦꯠꯂꯒ ꯎꯃꯣꯔꯣꯛ ꯑꯃꯗꯨꯅ ꯇꯧꯔꯒꯗꯤ ꯌꯥꯝ ꯍꯥꯎꯗꯣꯏꯅꯦꯕ ꯐ꯭ꯔꯦꯁꯇꯣ 이반이기네서 아니 바디 장한 말로 ꯍꯧꯖꯤꯛꯅ ꯁꯤꯡꯖꯨꯒꯤ ꯄꯥꯔꯠ ꯌꯨꯝꯗ ꯁꯨꯕꯁꯤꯅ ꯑꯣꯏꯅ ꯍꯥꯎꯔꯦꯀꯣ ꯍꯥꯏꯕꯗꯤ ꯑꯇꯣꯞꯄꯗꯩ ꯂꯩꯔ ꯆꯥꯕꯗꯣ ꯃꯥꯒꯤ ꯏꯟꯒ꯭ꯔꯤꯗꯤꯌꯦꯟꯠꯁꯤꯡꯗꯣ ꯌꯥꯝꯃꯗꯤ ꯐꯕꯀꯣ ꯑꯦꯛꯁꯄꯦꯟꯁꯤꯚ ꯑꯣꯏꯔꯁꯨ ꯄꯥꯝꯃꯨꯗꯦꯗꯅ ꯃꯄꯥꯟꯗꯒꯤ ꯂꯩꯒꯗꯕ ꯁꯔꯨꯛꯄꯨꯗꯤ ꯁꯤꯗꯒꯤ ꯑꯋꯥꯊꯕꯤꯒ ꯀꯣꯕꯤꯒꯗꯪ ꯑꯣꯏꯔꯁꯨꯀꯣ
모로키 팜 ꯑꯣꯏꯅ ꯇꯧꯔꯁꯤꯔ ꯈꯪꯗꯦꯀꯣ 이바니나 요닝하지 마요. ꯍꯣꯏ ꯍꯣꯏ ꯐꯥꯝ ꯇꯧꯋꯦꯅ ꯌꯣꯟꯅꯕ ꯅꯠꯇꯕ ꯏꯕꯥꯅꯤꯒꯤ ꯆꯥꯅꯤꯡꯉꯥꯏ 우리 예술이 ꯇꯤꯟꯒ ꯆꯨꯝꯃꯦꯍꯦ ꯃꯅꯤꯄꯨꯔ ꯊꯣꯛꯑꯗꯤꯉꯣ ꯆꯥꯛ ꯑꯝꯇ ꯆꯥꯔꯣꯏ ꯁꯤꯡꯖꯨ ꯉꯥꯛꯇ ꯆꯥꯒꯅꯤ ꯀꯣ 신주 아두가 보라. ꯍꯣꯏ ꯃꯅꯤꯄꯨꯔꯗ ꯂꯣꯏ 시니 신주 아두가 손다 보라. 손다. 시니 거기 스페셜 인상 치킨 가 시니 salad mix salad matar Matar no, Ah, matar chana. peanut. no chana No, it's peanut. peanut tomato cucumber onion aduga sina chutney umorok chutney 신주 khara hapke salad hapke duga nasai ametpado makan kaleza ametpado khara hapaga matomsu hapke ai hana yengage pujari hana yengage ko hujikse room anauba hongakpagi yamna kai haini pochai singje mathung maram amta khangdribako camera stand do back ta su loina hapchangre aduna khar leranga mukbang oina phajana make aduna sigidi sumaina swai sida dum thongba thakku loi loire mathen ju yame aduga si sina mayam gi damakta last bite oina singju hapake koi maitei gidi singju na mahaura bane ai do ai gidi mayan loi sudre ado champra khar sungge huage ko Alright.